ꯃꯃꯥꯡꯂꯣꯝꯗ ꯂꯥꯛꯄ ꯃꯇꯝꯗ ꯃꯃꯥꯡꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯁꯤꯗꯩꯁꯤꯗ ꯆꯦꯟꯖꯦꯁꯇꯨꯃ ꯑꯩ ꯃꯌꯥꯝꯗ ꯈꯪꯍꯟꯖꯔꯛꯀꯦ꯫ ꯏꯍꯥꯟ ꯍꯥꯟꯕꯗ ꯆꯦꯟꯖꯦꯁ ꯎꯒꯗꯣꯏꯁꯦ, ꯁꯤꯗꯩꯁꯤꯗ ꯑꯩꯈꯣꯏꯒꯤ ꯀ꯭ꯔꯣꯝ ꯏꯟꯁꯔꯠ ꯑꯃ ꯎꯔꯅꯤꯕ ꯁꯤꯗ ꯂꯩꯔꯤꯁꯦ꯫ ꯇꯧꯕꯇꯕꯨ ꯁꯤꯗꯩꯁꯦ LEDꯒꯤ ꯍꯦꯗꯂꯥꯏꯠꯅꯤ ꯁꯤꯗ ꯂꯩꯔꯤꯁꯦ꯫ ꯑꯗꯨꯗꯨꯅ ꯏꯚꯟ ꯑꯩꯈꯣꯏꯒꯤ, ꯍꯜꯂꯣ ꯃꯌꯥꯝ, ꯉꯁꯤꯁꯨ ꯑꯩ ꯃꯌꯥꯝꯗ ꯑꯞꯗꯦꯠ ꯑꯃ ꯄꯤꯖꯒꯦꯅ ꯂꯥꯛꯆꯕꯅꯤꯀꯣ꯫ ꯑꯩꯅ ꯂꯥꯛꯆꯔꯤꯕ ꯃꯐꯝ ꯑꯁꯦ ꯑꯩꯈꯣꯏꯒꯤ ꯀꯨꯅꯤꯌꯥ ꯍꯣꯟꯗꯥ, ꯁꯤꯗꯩꯁꯤꯗ ꯑꯩꯈꯣꯏꯒꯤ ꯁꯉꯥꯛꯐꯝ ꯕ꯭ꯔꯥꯟꯁꯇꯅꯤ꯫ ꯑꯗꯩ ꯃꯐꯝꯁꯦ ꯑꯩꯈꯣꯏ ꯏꯔꯥꯏ ꯂꯥꯏꯅ ꯌꯥꯝ ꯈꯪꯉꯕꯅꯤꯀꯣ꯫ ꯁꯤꯗꯩꯁꯤꯗ ꯑꯩꯈꯣꯏꯒꯤ ꯑꯁꯣꯝꯒꯤ ꯂꯦꯐ ꯔꯥꯏꯠ ꯔꯣꯝꯗ ꯆꯠꯂꯒꯅ ꯉꯁꯥꯏꯒꯤ ꯑꯩꯈꯣꯏꯒꯤ ꯀꯣꯏꯔꯦꯡꯒꯩꯒꯤ ꯂꯝꯕꯤ ꯇꯥꯔꯅꯤ, ꯑꯗꯒꯤ ꯔꯥꯏꯠ ꯁꯥꯏꯠ ꯔꯣꯝꯗ ꯆꯠꯈꯤꯕꯅ ꯑꯩꯈꯣꯏ ꯆꯤꯡꯃꯩꯔꯣꯡ ꯆꯠꯈꯤꯕ ꯂꯝꯕꯤꯗꯨꯅꯦꯕ꯫ ꯑꯗꯨꯗꯨꯅ ꯍꯥꯏꯗꯤ ꯃꯥꯒꯤ ꯌꯥꯝꯅ ꯈꯪꯒꯗꯕ ꯂꯦꯟꯃꯥꯔꯛ ꯑꯃ ꯍꯥꯏꯇꯥꯔꯦ, ꯍꯣꯇꯦꯜ ꯂꯟꯆꯦꯟꯕ ꯂꯩꯕꯗꯣ, ꯑꯗꯨꯒꯤ ꯃꯅꯥꯛꯇ ꯑꯗꯨꯝ ꯂꯩꯔꯕꯅꯤ꯫ ꯑꯗꯣ ꯉꯁꯤ ꯑꯩꯅ ꯂꯥꯛꯆꯔꯤꯕ ꯁꯤ ꯑꯩ ꯃꯌꯥꯝꯗ ꯑꯞꯗꯦꯠ ꯑꯃ ꯄꯤꯖꯒꯦ ꯂꯥꯛꯆꯕꯅꯤ꯫ ꯁꯤꯗꯩꯁꯤꯗ ꯃꯌꯥꯝꯒꯤ ꯃꯥꯡꯗ ꯎꯕꯤꯔꯤꯕꯁꯤ ꯑꯩꯈꯣꯏꯒꯤ 2025ꯀꯤ ꯂꯦꯇꯦꯁ ꯍꯣꯟꯗꯥ ꯑꯦꯛꯇꯤꯚꯥ 125ccꯒꯤ ꯒꯥꯔꯤꯗꯨꯅꯤ꯫ ꯑꯗꯣ ꯁꯤꯗꯩꯁꯤꯗ ꯎꯕꯤꯔꯤꯕ ꯑꯩꯈꯣꯏꯒꯤ ꯃꯥꯒꯤ ꯀꯂꯔꯁꯦ ꯌꯥꯝꯅ ꯐꯖꯕ ꯀꯂꯔꯗꯨꯅꯤꯀꯣ꯫ ꯁꯤꯗꯩꯁꯤꯗ ꯑꯩꯈꯣꯏꯒꯤ 2025ꯀꯤ ꯂꯥꯛꯄ ꯒꯥꯔꯤꯁꯤꯗ ꯆꯦꯟꯖꯦꯁꯁꯦ ꯑꯗꯨꯝ ꯐꯅꯌꯥꯝ ꯑꯗꯨꯝ ꯎꯕ ꯐꯪꯒꯅꯤ ꯍꯥꯏꯇꯥꯔꯦ꯫ ꯍꯥꯟꯅ ꯂꯩꯔꯤꯕ ꯒꯥꯔꯤꯗꯨꯗꯒꯤ ꯍꯥꯟꯅꯒꯤ ꯂꯩꯔꯤꯕ ꯁ꯭ꯇꯣꯛꯁꯤꯡꯗꯨꯗ ꯑꯗꯨꯝ ꯑꯦꯕꯥꯏꯂꯦꯕꯜ ꯍꯧꯖꯤꯛ ꯃꯇꯝ ꯈꯔꯒꯤ ꯑꯗꯨꯝ ꯑꯣꯏꯈꯤꯒꯅꯤꯀꯣ, ꯑꯗꯨꯁꯨ ꯑꯗꯨꯝ ꯂꯧꯕ ꯌꯥꯒꯅꯤ꯫ ꯑꯗꯨꯕꯨ ꯁꯤꯗꯩꯁꯤꯗ ꯂꯥꯛꯏꯕ ꯒꯥꯔꯤꯁꯤꯗꯤ ꯑꯩꯈꯣꯏꯒꯤ ꯍꯟꯗꯛ 2025ꯀꯤ ꯑꯩꯈꯣꯏꯒꯤ OBD2B ꯍꯥꯏꯔꯤꯕ ꯉꯁꯥꯏꯒꯤ ꯀꯝꯄ꯭ꯂꯥꯏꯟ ꯇꯧꯔꯕ ꯒꯥꯔꯤꯗꯨꯅꯤ꯫ ꯉꯁꯥꯏꯒꯤ OBD2B ꯍꯥꯏꯔꯤꯁꯦ ꯑꯇꯩ ꯀꯩꯁꯨ ꯅꯠꯇꯦ, ꯃꯥꯒꯤ ꯗꯥꯏꯒꯅꯣꯁꯤꯁ ꯁꯤꯁꯇꯦꯝꯁꯦ ꯑꯞꯒ꯭ꯔꯦꯗ ꯇꯧꯕ ꯍꯥꯏꯇꯥꯔꯦ꯫ ꯑꯦꯅꯤ ꯉꯁꯥꯏꯒꯤ ꯏꯟꯖꯤꯟꯒꯤ ꯀꯝꯄꯣꯅꯦꯟꯗ ꯃꯦꯜꯐꯪꯁꯟꯒꯨꯝꯕ ꯂꯥꯛꯄ ꯃꯇꯝꯗ ꯏꯔꯥꯏ ꯂꯥꯏꯅ ꯗꯤꯇꯦꯛ ꯇꯧꯕ ꯉꯝꯅꯅꯕ ꯑꯗꯨꯒꯤ ꯀꯝꯄ꯭ꯂꯥꯏꯟꯗꯨꯅꯤ꯫ ꯑꯗꯨꯒ BS6 phase 2 ꯀꯝꯄ꯭ꯂꯥꯏꯟ ꯇꯧꯔꯕ ꯏꯟꯖꯤꯟꯅꯤ, ꯑꯗꯒꯤ E20 ꯐ꯭ꯌꯨꯋꯦꯜꯁꯨ ꯑꯗꯨ ꯁꯞꯄꯣꯔꯠ ꯇꯧꯔꯕ ꯑꯗꯨꯒꯨꯝꯕ ꯒꯥꯔꯤꯅꯤꯀꯣ꯫ ꯑꯗꯣ ꯁꯤꯗꯩꯁꯤꯗ ꯈꯪꯕ ꯌꯥꯕ ꯗꯤꯇꯦꯜꯁ ꯈꯨꯗꯤꯡꯃꯛ ꯑꯩ ꯃꯌꯥꯝꯗ ꯈꯪꯍꯟꯖꯔꯛꯀꯦ꯫ ꯃꯌꯥꯝ, ꯒꯥꯔꯤꯁꯦ ꯃꯃꯥꯡꯗ ꯑꯩꯅꯁꯨ ꯑꯩꯈꯣꯏꯒꯤ 110ccꯒꯤ ꯒꯥꯔꯤ ꯑꯩ ꯚꯤꯗꯤꯑꯣ ꯊꯥꯒꯠꯆꯈ꯭ꯔꯕꯅꯦ, ꯑꯗꯨꯁꯨ ꯌꯦꯡꯕꯤꯌꯨꯀꯣ꯫ ꯁꯤꯁꯤꯅ ꯑꯩꯈꯣꯏꯒꯤ 125cc, ꯉꯁꯥꯏꯒꯤꯁꯤꯅ ꯑꯦꯜꯗꯔ ꯕ꯭ꯔꯗꯔ ꯍꯥꯏꯇꯥꯔꯦ, ꯑꯗꯨꯒꯤ ꯒꯥꯔꯤꯗꯨꯅꯤ꯫ ꯃꯌꯥꯝ ꯗꯤꯇꯦꯜꯁ, ꯑꯩ ꯈꯪꯕ ꯌꯥꯕ ꯗꯤꯇꯦꯜꯁ ꯄꯨꯝꯅꯃꯛ ꯃꯌꯥꯝꯗ ꯈꯪꯍꯟꯖꯔꯛꯀꯦ꯫ ꯚꯤꯗꯤꯑꯣꯁꯦ ꯃꯈꯥ ꯇꯥꯅ ꯌꯦꯡꯃꯤꯟꯅꯁꯤ꯫ ꯃꯌꯥꯝ, ꯒꯥꯔꯤꯁꯦ ꯑꯍꯥꯟꯕꯗ ꯃꯥꯒꯤ ꯚꯦꯔꯤꯌꯦꯟꯁꯦ ꯍꯥꯏꯇꯥꯔꯦ꯫ ꯚꯦꯔꯤꯌꯦꯟꯁꯦ ꯑꯩ ꯃꯌꯥꯝꯗ ꯈꯪꯍꯟꯖꯔꯛꯀꯦ꯫ ꯃꯥꯒꯤ ꯚꯦꯔꯤꯌꯦꯟꯁꯦ ꯍꯥꯟꯅꯗꯤ ꯉꯁꯥꯏꯒꯤ ꯑꯥꯎꯠꯒꯣꯌꯤꯡ ꯃꯣꯗꯦꯜꯁ ꯍꯥꯏꯇꯥꯔꯦ, ꯑꯩꯈꯣꯏ 2024ꯒꯤ ꯃꯣꯗꯦꯜꯁꯤꯗꯗꯤ, ꯍꯥꯟꯅꯒꯤ ꯑꯔꯤꯕ ꯃꯣꯗꯦꯜꯗꯨꯗꯗꯤ ꯉꯁꯥꯏꯒꯤ ꯚꯦꯔꯤꯌꯦꯟꯁꯦ ꯃꯔꯤ ꯂꯥꯛꯄꯅꯦ꯫ ꯑꯩꯈꯣꯏꯒꯤ ꯗ꯭ꯔꯝ ꯍꯥꯏꯕ ꯑꯃꯅꯦ, ꯑꯗꯒꯤ ꯑꯦꯂꯣꯏ ꯍꯥꯏꯕ ꯑꯃꯅꯦ, ꯑꯗꯒꯤ ꯗꯤꯁꯛ ꯍꯥꯏꯕ ꯑꯃꯅꯦ, ꯑꯗꯨꯒ ꯇꯣꯞ ꯑꯣꯐ the line ꯚꯦꯔꯤꯌꯦꯟꯗꯨꯅ ꯑꯩꯈꯣꯏꯒꯤ ꯍꯩꯆ ꯁ꯭ꯃꯥꯔꯠ ꯍꯥꯏꯕ ꯚꯦꯔꯤꯌꯦꯟꯗꯣ ꯑꯗꯨ ꯂꯥꯛꯄꯅꯦ꯫ ꯑꯗꯨꯕꯨ ꯍꯧꯖꯤꯛ ꯍꯧꯖꯤꯛ 2025ꯀꯤ ꯃꯣꯗꯦꯜꯁꯤꯗꯗꯤ ꯑꯩꯈꯣꯏ ꯚꯦꯔꯤꯌꯦꯟꯁꯦ ꯑꯅꯤꯈꯛꯇ ꯂꯥꯛꯑꯦꯀꯣ꯫ ꯁꯤꯒꯤ ꯎꯔꯤꯕ ꯑꯩꯈꯣꯏꯒꯤ ꯗꯤꯁꯛ ꯚꯦꯔꯤꯌꯦꯟ ꯑꯣꯏꯅ, ꯑꯗꯨ ꯁꯤ ꯗꯤꯂꯛꯁ ꯑꯗꯨꯝ ꯑꯣꯏꯗꯣꯏꯅꯤ꯫ ꯑꯗꯨꯒ ꯁꯤꯒꯤ ꯃꯊꯛꯇ ꯍꯥꯏꯇꯥꯔꯦ, ꯃꯊꯛꯇ ꯑꯩꯈꯣꯏꯒꯤ ꯍꯩꯆ ꯁ꯭ꯃꯥꯔꯠꯀꯤ ꯚꯦꯔꯤꯌꯦꯟꯗꯨꯃ ꯂꯥꯛꯀꯅꯤ꯫ ꯑꯗꯨꯅ ꯑꯅꯤꯈꯛꯇ ꯂꯥꯛꯀꯅꯤ ꯍꯥꯏꯇꯥꯔꯦ꯫ ꯍꯥꯟꯅꯒꯤ ꯃꯃꯥꯡꯗ ꯗ꯭ꯔꯝ ꯕ꯭ꯔꯦꯛ ꯌꯥꯎꯔꯝꯕꯗꯣ, ꯑꯗꯨꯒꯤ ꯁꯤꯁꯇꯦꯝꯗꯨꯃꯗꯤ ꯂꯧꯊꯣꯛꯀꯦ, ꯑꯣꯟꯂꯤ ꯗꯤꯁꯛꯇ ꯂꯥꯛꯀꯅꯤ꯫ ꯃꯥꯒꯤ ꯄ꯭ꯔꯥꯏꯁꯁꯦ ꯑꯩ ꯃꯌꯥꯝꯗ ꯍꯥꯏꯖꯔꯒꯦꯀꯣ꯫ ꯃꯥꯒꯤ ꯄ꯭ꯔꯥꯏꯁꯁꯦ ꯑꯩꯈꯣꯏꯒꯤ ꯑꯣꯟ ꯔꯣꯗ ꯄ꯭ꯔꯥꯏꯁꯇ ꯑꯩꯈꯣꯏꯒꯤ ꯉꯁꯥꯏꯒꯤ ꯎꯔꯤꯕ ꯁꯤꯒꯤ ꯚꯦꯔꯤꯌꯦꯟꯁꯤꯒꯤ ꯍꯥꯏꯇꯥꯔꯦ, ꯗꯤꯁꯛ ꯚꯦꯔꯤꯌꯦꯟꯁꯤꯒꯤ 1.14 ꯁꯝꯊꯤꯡ ꯂꯥꯛꯁ ꯁꯨꯃꯥꯏꯅ ꯂꯥꯛꯀꯅꯤꯀꯣ꯫ ꯃꯥꯒꯤ ꯍꯧꯖꯤꯛ ꯍꯧꯖꯤꯛ ꯚꯦꯔꯤꯌꯦꯟ, ꯑꯗꯨꯒ ꯇꯣꯞ ꯑꯣꯐ the line variant ꯑꯩꯈꯣꯏꯒꯤ ꯍꯩꯆ ꯁ꯭ꯃꯥꯔꯠꯀꯤ ꯚꯦꯔꯤꯌꯦꯟꯗꯨꯗꯅ ꯑꯩꯈꯣꯏꯒꯤ 1.19 ꯁꯝꯊꯤꯡ ꯂꯥꯛ ꯁꯨꯃꯥꯏꯅ ꯂꯥꯛꯀꯅꯤ ꯍꯥꯏꯇꯥꯔꯦ꯫ ꯑꯗꯣ 1,19,000 ꯑꯗꯨꯃꯥꯏꯅ ꯑꯩꯈꯣꯏꯒꯤ ꯇꯣꯞ ꯚꯦꯔꯤꯌꯦꯟꯁꯤꯒꯤ ꯁꯨꯃꯥꯏꯅ ꯂꯥꯛꯀꯅꯤ꯫ ꯑꯗꯨꯝ ꯍꯥꯟꯅꯗꯒꯤ ꯄ꯭ꯔꯥꯏꯁꯇꯤ ꯈꯖꯤꯛꯇꯪ ꯑꯗꯨꯝ ꯍꯦꯟꯒꯠꯂꯦ꯫ ꯃꯔꯝꯗꯤ ꯀꯩꯒꯤꯅꯣ ꯍꯥꯏꯀꯥꯟꯗ ꯁꯤꯗꯩꯁꯤꯗ ꯑꯞꯒ꯭ꯔꯦꯗ ꯃꯌꯥꯝ ꯑꯃꯁꯨ ꯂꯥꯛꯄ ꯍꯥꯏꯇꯥꯔꯦ, ꯆꯦꯟꯖꯦꯁ ꯃꯌꯥꯝ ꯑꯃ ꯂꯥꯛꯄ ꯑꯗꯨꯅꯅꯤꯀꯣ꯫ ꯑꯗꯨꯅ ꯃꯈꯥ ꯇꯥꯔꯛꯄꯗ ꯁꯤꯗꯩꯁꯤꯗ ꯃꯥꯒꯤ ꯒ꯭ꯔꯥꯎꯟ ꯀ꯭ꯂꯤꯌꯔꯦꯟꯁꯇ ꯂꯥꯛꯆꯒꯦ꯫ ꯃꯥꯒꯤ ꯒ꯭ꯔꯥꯎꯟ ꯀ꯭ꯂꯤꯌꯔꯦꯟꯁꯁꯦ ꯑꯩꯈꯣꯏꯒꯤ 162 mmꯒꯤ ꯒ꯭ꯔꯥꯎꯟ ꯀ꯭ꯂꯤꯌꯔꯦꯟꯁ ꯂꯥꯛꯀꯅꯤ꯫ ꯑꯗꯨꯒ ꯃꯥꯒꯤ ꯋꯤꯜ ꯕꯦꯁꯁꯤꯅ 1260 mmꯒꯤ ꯋꯤꯜ ꯕꯦꯁ ꯂꯥꯛꯀꯅꯤꯀꯣ ꯃꯥꯒꯤ ꯀꯩꯅꯣꯁꯦ꯫ ꯑꯗꯨꯒ ꯃꯥꯒꯤ ꯑꯩꯈꯣꯏꯒꯤ ꯁꯤꯠ ꯍꯩꯠꯁꯤꯅ ꯍꯥꯏꯇꯥꯔꯦ, ꯃꯥꯒꯤ ꯁꯤꯠ ꯍꯩꯠꯁꯦ ꯑꯩꯈꯣꯏꯒꯤ 765 mmꯒꯤ ꯁꯤꯠ ꯍꯩꯠ ꯂꯥꯛꯀꯅꯤꯀꯣ ꯃꯥꯁꯦ꯫ ꯑꯗꯨꯝ ꯍꯥꯟꯅꯒꯤ ꯑꯩꯈꯣꯏꯒꯤ 110ccꯒ ꯆꯞ ꯃꯥꯟꯅꯒꯅꯤ, ꯑꯗꯨꯃꯥꯏꯅ ꯎꯕ ꯐꯪꯒꯅꯤ꯫ ꯑꯗꯨꯒ ꯃꯥꯒꯤ ꯋꯦꯠꯁꯦ ꯌꯥꯝ ꯀꯟꯅ ꯂꯨꯝꯕꯁꯨ ꯅꯠꯇꯦ ꯒꯥꯔꯤꯁꯦ, ꯑꯗꯨꯝ ꯅꯨꯄꯤꯅ, ꯑꯩꯈꯣꯏ ꯐꯤꯃꯦꯜ ꯔꯥꯏꯗꯔꯅ ꯍꯥꯏꯇꯥꯔꯦ, ꯑꯗꯨꯝ ꯊꯧꯕꯁꯨ ꯑꯗꯨꯝ ꯌꯥꯒꯅꯤ꯫ ꯑꯗꯨꯝ ꯑꯍꯟ ꯑꯃꯅ, ꯅꯍꯥ ꯑꯃꯅ ꯑꯗꯨꯝ ꯊꯧ ꯇꯥꯔꯒꯁꯨ ꯑꯗꯨꯝ ꯕꯦꯂꯦꯟꯁ ꯄꯨꯕ ꯉꯝꯒꯗꯕ ꯑꯗꯨꯝꯕꯒꯤ ꯋꯦꯠꯅꯤ꯫ 107 kgsꯀꯤ ꯀꯔꯕ ꯋꯦꯠ ꯂꯥꯛꯀꯅꯤꯀꯣ ꯁꯤꯗꯩꯗ ꯂꯥꯛꯏꯁꯦ꯫ ꯑꯗꯣ ꯁꯤ ꯁꯥꯏꯠꯇ ꯑꯍꯣꯡꯕ ꯆꯦꯟꯖꯦꯁꯁꯦ ꯀꯩ ꯀꯩꯗ ꯂꯥꯛꯀꯦ ꯍꯥꯏꯕꯗꯣ ꯑꯩ ꯃꯌꯥꯝꯗ ꯈꯪꯍꯟꯖꯔꯛꯀꯦ꯫ ꯑꯍꯥꯟꯕꯗ ꯃꯥꯒꯤ ꯆꯦꯟꯖꯦꯁꯁꯦ ꯎꯕ ꯐꯪꯒꯗꯣꯏꯁꯦ ꯁꯤꯗꯩꯁꯤꯗ ꯃꯥꯒꯤ ꯁꯤꯒꯤ ꯕꯣꯗꯤꯒꯤ ꯁꯤꯒꯤ ꯗꯤꯖꯥꯏꯟꯁꯦ, ꯑꯩꯈꯣꯏꯒꯤ ꯑꯦꯛꯇꯤꯚꯥ 25, ꯉꯁꯥꯏꯒꯤ ꯑꯦꯛꯇꯤꯚꯥ 25 ꯊꯥꯔꯤꯕ ꯁꯤꯒꯤ ꯂꯣꯒꯣꯁꯦ ꯉꯁꯥꯏꯒꯤ ꯍꯥꯟꯅꯗꯤ ꯁ꯭ꯋꯥꯏꯗ ꯂꯩꯔꯝꯕꯅꯦꯕ, ꯑꯗꯨꯕꯨ ꯁꯤꯗꯩ ꯈꯤꯇꯪ ꯄ꯭ꯂꯦꯁꯃꯦꯟꯁꯦ ꯍꯣꯡꯉꯒ ꯍꯥꯏꯇꯥꯔꯦ, ꯁꯤꯗꯩ 3D effect Activa 125 ꯁꯨꯃꯥꯏꯅ ꯇꯧꯔꯒ ꯂꯥꯛꯑꯦꯕꯀꯣ꯫ ꯑꯗꯣ ꯁꯤꯒꯤ ꯀꯂꯔꯁꯦ ꯌꯥꯝꯅ ꯐꯖꯕ ꯀꯂꯔꯅꯤꯀꯣ꯫ ꯑꯗꯨꯒ ꯁꯤꯒꯤ ꯑꯩꯈꯣꯏꯒꯤ ꯄꯤꯂꯤꯌꯟꯒꯤꯗ ꯂꯥꯛꯄ ꯃꯇꯝꯗꯁꯨ ꯁꯤꯗꯩꯁꯤꯗ ꯌꯥꯝꯅ ꯄ꯭ꯔꯤꯃꯤꯌꯝ ꯑꯣꯏꯕ ꯍꯥꯏꯇꯥꯔꯦ, ꯑꯩꯈꯣꯏꯒꯤ ꯄꯤꯂꯤꯌꯟ ꯔꯥꯏꯗꯔꯒꯤ ꯐꯨꯠ ꯔꯦꯁ ꯑꯃ ꯁꯨꯃꯥꯏꯅ ꯍꯥꯞꯄꯤꯔꯦ꯫ ꯑꯗꯨꯒ ꯑꯩꯈꯣꯏꯒꯤ ꯍꯥꯞꯆꯤꯟꯕ ꯃꯇꯝꯗꯁꯨ ꯑꯩꯈꯣꯏꯒꯤ ꯀ꯭ꯂꯤꯛ ꯁꯥꯎꯟ ꯑꯃ ꯂꯥꯎꯒꯅꯤ꯫ ꯁꯤꯁꯤꯅ ꯑꯗꯨꯝ ꯄꯣꯠꯁꯦ ꯌꯥꯝꯅ ꯑꯗꯨꯝ ꯐꯖꯅ ꯃꯦꯟꯇꯦꯟ ꯇꯧꯋꯦ ꯍꯥꯏꯅꯤ ꯀ꯭ꯋꯥꯂꯤꯇꯤꯁꯤꯀꯣ꯫ ꯁꯨꯃꯥꯏꯅ ꯑꯃ ꯂꯥꯛꯀꯅꯤ꯫ ꯑꯗꯨꯒ ꯃꯥꯒꯤ ꯁꯣꯝ ꯁꯥꯏꯠꯇ ꯐꯨꯠ ꯔꯦꯁ ꯔꯣꯝꯗ ꯂꯥꯛꯄ ꯃꯇꯝꯗꯁꯨ ꯃꯥꯒꯤ ꯐꯨꯠ ꯔꯦꯁꯁꯦ ꯑꯗꯨꯝ ꯁꯨꯃꯥꯏꯅ ꯑꯦꯕꯥꯏꯂꯦꯕꯜ ꯑꯣꯏꯒꯅꯤ, ꯌꯥꯝ ꯆꯥꯎꯅ ꯍꯥꯏꯇꯥꯔꯦ꯫ ꯑꯗꯨꯝ ꯑꯩꯈꯣꯏ ꯒ꯭ꯌꯥꯁ ꯁꯤꯂꯤꯟꯗꯔ ꯑꯗꯨꯝ ꯍꯥꯞꯄ ꯆꯟꯒꯅꯤꯀꯣ꯫ ꯁꯨꯃꯥꯏꯅ ꯂꯩꯒꯅꯤꯀꯣ꯫ ꯑꯗꯨꯒ ꯑꯩ ꯃꯅꯤꯡꯂꯣꯝꯗ ꯑꯃꯨꯛ ꯂꯥꯛꯆꯒꯦ꯫ ꯃꯅꯤꯡꯂꯣꯝꯗ ꯂꯥꯛꯄ ꯃꯇꯝꯗ ꯃꯅꯤꯡꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯑꯗꯣ ꯃꯅꯤꯡꯁꯦ ꯁꯤꯗꯩꯁꯤꯗ ꯌꯥꯎꯔꯤꯁꯦ ꯑꯩꯈꯣꯏꯒꯤ ꯐꯨꯑꯦꯜ ꯇꯦꯡꯒꯤ ꯁꯤꯗꯩꯁꯤꯗ ꯂꯥꯛꯀꯅꯤꯀꯣ꯫ ꯑꯗꯨꯒꯤ ꯃꯥꯒꯤ ꯀꯣꯚꯔ ꯑꯃ ꯂꯩꯔꯦ꯫ ꯑꯗꯨꯒꯤ ꯁꯤꯒꯤ ꯁꯥꯏꯠꯁꯤꯗ ꯁꯤꯗ ꯎꯔꯤꯁꯦ ꯑꯩꯈꯣꯏꯒꯤ ꯍꯦꯂꯣꯖꯦꯟꯒꯤ ꯕꯦꯛ ꯂꯥꯏꯠ ꯑꯗꯨꯝ ꯂꯥꯛꯈꯤꯒꯅꯤ꯫ ꯑꯗꯨꯒ ꯁꯥꯏꯠꯇ ꯑꯩꯈꯣꯏꯒꯤ ꯍꯦꯂꯣꯖꯦꯟꯒꯤ ꯏꯟꯗꯤꯀꯦꯇꯔ ꯑꯗꯨꯝ ꯁꯨꯃꯥꯏꯅ ꯂꯥꯛꯈꯤꯒꯅꯤ꯫ ꯑꯗꯣ ꯁꯤꯒꯤ ꯃꯌꯥꯏꯁꯤꯗ ꯍꯥꯏꯇꯥꯔꯦ, ꯑꯦꯛꯇꯤꯚꯥ 125ꯀꯤ ꯃꯥꯒꯤ ꯁꯤꯗꯩꯁꯤꯗ ꯏꯔꯤꯕ ꯃꯥꯒꯤ ꯕꯦꯖꯤꯡꯁꯤꯃ ꯁꯨꯃꯥꯏꯅ ꯎꯕ ꯐꯪꯒꯅꯤ꯫ ꯃꯅꯨꯡꯗ ꯀ꯭ꯔꯣꯝ ꯏꯟꯁꯔꯠꯅꯦ ꯁꯤꯗ ꯌꯥꯎꯔꯤꯁꯤꯀꯣ꯫ ꯑꯗꯣ ꯁꯤꯒꯤ ꯃꯈꯥꯔꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯃꯅꯤꯡꯒꯤ ꯅꯝꯕꯔ ꯄ꯭ꯂꯦꯠ ꯍꯥꯎꯖꯤꯡꯒꯤ ꯖꯒꯥꯁꯤꯃ, ꯁꯤꯒꯤ ꯂꯣꯏꯁꯤꯜꯂꯛꯄꯒꯤ ꯀꯩꯅꯣꯁꯦ ꯈꯤꯇꯪ ꯊꯦꯛꯀꯠꯄꯅꯤꯀꯣ, ꯍꯥꯏꯗꯤ ꯈꯤꯇꯪ ꯀꯔꯞ ꯑꯣꯏꯕ ꯍꯥꯏꯇꯥꯔꯦ꯫ ꯉꯁꯥꯏꯒꯤ 110ccꯗꯗꯤ ꯁꯤ ꯄꯨꯔꯥ ꯄ꯭ꯂꯦꯟ ꯑꯣꯏꯕꯅꯦꯕ, ꯑꯗꯨ ꯁꯤꯗ ꯁꯨꯃꯥꯏꯅ ꯈꯔ ꯀꯔꯞ ꯑꯣꯏꯌꯦ꯫ ꯑꯗꯣ ꯁꯤꯗꯩꯁꯤꯗ ꯔꯤꯐ꯭ꯂꯦꯛꯇꯔ ꯑꯃ ꯌꯥꯎꯔꯤꯀꯣ, ꯑꯗꯨ ꯁꯤꯗ ꯅꯝꯕꯔ ꯄ꯭ꯂꯦꯠ ꯍꯥꯎꯖꯤꯡ ꯁꯨꯃꯥꯏꯅ ꯂꯩꯒꯅꯤꯀꯣ꯫ ꯃꯅꯤꯡꯒꯤ ꯗꯤꯖꯥꯏꯟꯁꯤꯃ ꯁꯨꯃꯥꯏꯅ ꯂꯩꯒꯅꯤ꯫ ꯑꯗꯨꯒ ꯁꯤꯒꯤ ꯃꯅꯤꯡꯒꯤ ꯑꯩꯈꯣꯏꯒꯤ ꯒ꯭ꯔꯦꯞ ꯔꯦꯜꯔꯣꯝꯗ ꯂꯥꯛꯄ ꯃꯇꯝꯗ ꯁꯤꯗꯩꯁꯤꯗ ꯄꯨꯔꯥ ꯑꯩꯈꯣꯏꯒꯤ ꯃꯦꯠ ꯒ꯭ꯔꯦꯅꯦꯀꯣ, ꯃꯦꯠ ꯒ꯭ꯔꯦꯅꯦ꯫ ꯌꯥꯝ ꯐꯖꯅ ꯑꯩꯈꯣꯏ ꯀ꯭ꯋꯥꯂꯤꯇꯤꯁꯦ ꯂꯩꯕ ꯍꯥꯏꯇꯥꯔꯦ꯫ ꯁꯨꯃꯥꯏꯅ ꯂꯥꯛꯀꯅꯤ꯫ ꯑꯗꯨꯒ ꯃꯥꯒꯤ ꯁꯤꯠꯀꯤ ꯀꯂꯔꯁꯤꯁꯨ, ꯁꯤꯠꯀꯤ ꯀꯂꯔꯁꯤꯒ ꯉꯁꯥꯏꯒꯤ ꯁꯤꯒꯤ ꯃꯃꯥꯡꯒꯤ ꯑꯩꯈꯣꯏꯒꯤ ꯕꯣꯗꯤꯒꯤꯁꯤꯒꯤ ꯀꯂꯔꯁꯤꯒ, ꯍꯥꯟꯅꯗꯤ ꯄꯨꯔꯥ ꯕ꯭ꯂꯦꯛ ꯂꯥꯛꯑꯝꯕꯅꯦ, ꯑꯗꯨ ꯑꯣꯏꯇꯥꯔꯒꯁꯨ ꯁꯤꯗꯩꯁꯤꯗ ꯑꯩꯈꯣꯏꯒꯤ ꯕ꯭ꯔꯥꯎꯟ ꯀꯂꯔ ꯍꯥꯏꯇꯥꯔꯦ, ꯗꯥꯔꯛ ꯕ꯭ꯔꯥꯎꯟ ꯀꯂꯔꯁꯤꯗ ꯂꯥꯛꯏ꯫ ꯑꯗꯨꯒ ꯁꯤꯠꯁꯤꯒ ꯃꯦꯆꯤꯡ ꯑꯣꯏꯍꯟꯕ ꯁꯨꯃꯥꯏꯅ ꯂꯩꯀꯣ ꯃꯌꯥꯝ꯫ ꯑꯗꯨꯒ ꯑꯩ ꯁꯁꯄꯦꯟꯁꯟ ꯔꯣꯝꯗ ꯑꯃꯨꯛ ꯂꯥꯛꯆꯒꯦ꯫ ꯃꯥꯒꯤ ꯁꯁꯄꯦꯟꯁꯟꯁꯦ ꯁꯤꯗꯩꯁꯤꯗ ꯑꯩꯈꯣꯏꯒꯤ ꯇꯦꯂꯦꯁꯀꯣꯄꯤꯛ ꯁꯁꯄꯦꯟꯁꯟ ꯂꯥꯛꯀꯅꯤ꯫ ꯑꯗꯨꯒ ꯃꯅꯤꯡꯂꯣꯝꯗꯅ ꯃꯥꯒꯤ ꯁꯁꯄꯦꯟꯁꯟꯁꯦ ꯑꯩꯈꯣꯏꯒꯤ 3 ꯁ꯭ꯇꯦꯞ ꯑꯦꯗꯖꯁꯇꯦꯕꯜ ꯑꯣꯏꯕ, ꯉꯁꯥꯏꯒꯤ ꯑꯩꯈꯣꯏꯒꯤ ꯁ꯭ꯄ꯭ꯔꯤꯡ ꯂꯣꯗꯦꯗ ꯍꯥꯏꯗ꯭ꯔꯣꯂꯤꯛꯀꯤ ꯁꯁꯄꯦꯟꯁꯟ ꯁꯤꯡꯒꯜ ꯌꯨꯅꯤꯠ ꯑꯃ ꯂꯥꯛꯀꯅꯤ꯫ ꯃꯃꯥꯡꯗꯅ ꯑꯩꯈꯣꯏ ꯇꯦꯂꯦꯁꯀꯣꯄꯤꯛ ꯁꯁꯄꯦꯟꯁꯟ ꯂꯥꯛꯄ ꯍꯥꯏꯇꯥꯔꯦ꯫ ꯑꯗꯨꯒ ꯃꯥꯒꯤ ꯃꯅꯤꯡꯗ ꯑꯩꯈꯣꯏꯒꯤ ꯃꯥꯒꯤ ꯕ꯭ꯔꯦꯛꯁꯤꯅ ꯑꯩꯈꯣꯏꯒꯤ ꯗ꯭ꯔꯝ ꯕ꯭ꯔꯦꯛꯇ ꯂꯥꯛꯀꯅꯤ꯫ ꯑꯗꯨꯒ ꯃꯃꯥꯡꯗꯅ ꯑꯩꯈꯣꯏꯒꯤ ꯉꯁꯥꯏꯒꯤ ꯗꯤꯁꯛ ꯕ꯭ꯔꯦꯛ ꯂꯥꯛꯀꯅꯤ ꯍꯥꯏꯇꯥꯔꯦ꯫ ꯃꯃꯥꯡꯗ ꯑꯩꯈꯣꯏꯒꯤ ꯗꯤꯁꯛ ꯕ꯭ꯔꯦꯛꯁꯦ 190 mmꯒꯤ ꯗꯤꯁꯛ ꯕ꯭ꯔꯦꯛꯅꯤ, ꯑꯗꯨꯒ ꯃꯅꯤꯡꯒꯤꯁꯤꯅ ꯑꯩꯈꯣꯏꯒꯤ 130 mmꯒꯤ ꯗ꯭ꯔꯝ ꯕ꯭ꯔꯦꯛꯅꯤꯀꯣ꯫ ꯑꯗꯣ ꯁꯤꯗꯩꯁꯤꯗ ꯑꯩꯈꯣꯏꯒꯤ ꯀꯤꯛ ꯁ꯭ꯇꯥꯔꯠ ꯌꯥꯎꯔꯛꯀꯅꯤ, ꯑꯗꯨꯒ H ꯁ꯭ꯃꯥꯔꯠꯇꯗꯤ ꯀꯤꯛ ꯁ꯭ꯇꯥꯔꯠ ꯌꯥꯎꯔꯛꯑꯣꯏ꯫ ꯑꯗꯨꯒ ꯁꯤꯗꯩꯁꯤꯗ ꯑꯩꯈꯣꯏꯒꯤ ꯁꯦꯜꯐ ꯁ꯭ꯇꯥꯔꯠ ꯑꯃꯁꯨ ꯁꯤꯗꯩꯁꯤꯗ ꯌꯥꯎꯒꯅꯤꯀꯣ꯫ ꯁꯨꯃꯥꯏꯅ ꯂꯩꯒꯅꯤ꯫ ꯑꯗꯨꯒ ꯃꯅꯤꯡꯒꯤ ꯇꯌꯥꯔꯔꯣꯝꯗ ꯂꯥꯛꯄ ꯃꯇꯝꯗ ꯃꯅꯤꯡꯒꯤ ꯇꯌꯥꯔꯁꯦ 90 ꯕꯥꯏ 100, ꯑꯩꯈꯣꯏꯒꯤ 10 ꯏꯟꯆ ꯑꯗꯨꯝ ꯁꯤꯗꯩꯁꯤꯗ ꯂꯩꯔꯤꯀꯣ ꯂꯦꯡꯗꯅ꯫ ꯑꯗꯨꯒ ꯃꯃꯥꯡꯗꯅ ꯑꯩꯈꯣꯏꯒꯤ 12 ꯏꯟꯆ, 90 ꯕꯥꯏ 90 ꯀꯩꯅꯣ ꯂꯥꯛꯀꯅꯤ ꯍꯥꯏ, ꯇꯌꯥꯔ ꯂꯥꯛꯀꯅꯤ ꯍꯥꯏꯇꯥꯔꯦ꯫ ꯑꯗꯨꯒ ꯑꯦꯂꯣꯏ ꯋꯤꯜꯁꯦ ꯁꯤꯗꯁꯨ ꯑꯗꯨꯝ ꯃꯥꯒꯤ ꯁꯤꯒꯤ ꯚꯦꯔꯤꯌꯦꯟꯁꯤꯗ ꯑꯦꯂꯣꯏ ꯋꯤꯜꯁꯦ ꯑꯗꯨꯝ ꯂꯥꯛꯑꯕꯅꯤꯀꯣ꯫ ꯁꯨꯃꯥꯏꯅ ꯎꯕ ꯐꯪꯒꯅꯤ꯫ ꯑꯗꯣ ꯃꯃꯥꯡꯗꯁꯨ ꯑꯦꯂꯣꯏ ꯋꯤꯜꯁꯅꯦ, ꯑꯩꯈꯣꯏꯒꯤ ꯃꯦꯠ ꯕ꯭ꯂꯦꯛꯇ ꯃꯃꯥꯡꯒꯤ 110ccꯒꯤ ꯒꯥꯔꯤꯗ ꯗꯤꯂꯛꯁ ꯚꯦꯔꯤꯌꯦꯟꯗ ꯂꯥꯛꯈꯤꯕ ꯑꯗꯨꯒꯨꯝꯕ ꯉꯁꯥꯏꯒꯤ ꯑꯦꯂꯣꯏꯗꯨꯅꯤꯀꯣ꯫ ꯑꯗꯨꯝ ꯌꯦꯡꯕꯗ ꯌꯥꯝ ꯐꯖꯩ ꯍꯥꯏꯇꯥꯔꯦ꯫ ꯑꯗꯨꯒ ꯁꯤꯗꯩꯁꯤꯗ ꯔꯤꯐ꯭ꯂꯦꯛꯇꯔ ꯑꯃ ꯄꯤꯔꯤꯀꯣ꯫ ꯑꯩ ꯃꯃꯥꯡꯂꯣꯝꯗ ꯑꯃꯨꯛ ꯂꯥꯛꯆꯒꯦ꯫ ꯃꯃꯥꯡꯂꯣꯝꯗ ꯂꯥꯛꯄ ꯃꯇꯝꯗ ꯃꯃꯥꯡꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯁꯤꯗꯩꯁꯤꯗ ꯆꯦꯟꯖꯦꯁꯇꯨꯃ ꯑꯩ ꯃꯌꯥꯝꯗ ꯈꯪꯍꯟꯖꯔꯛꯀꯦ꯫ ꯏꯍꯥꯟ ꯍꯥꯟꯕꯗ ꯆꯦꯟꯖꯦꯁ ꯎꯒꯗꯣꯏꯁꯦ, ꯁꯤꯗꯩꯁꯤꯗ ꯑꯩꯈꯣꯏꯒꯤ ꯀ꯭ꯔꯣꯝ ꯏꯟꯁꯔꯠ ꯑꯃ ꯎꯔꯅꯦꯕ ꯁꯤꯗ ꯂꯩꯔꯤꯁꯦ꯫ ꯁꯤꯗꯩꯁꯤꯗ ꯍꯥꯟꯅꯗꯤ ꯁꯤꯒꯤꯁꯤꯗ ꯑꯩꯈꯣꯏꯒꯤ ꯈꯤꯇꯪ ꯑꯩꯈꯣꯏꯒꯤ ꯑꯃꯨꯕ ꯑꯩꯈꯣꯏ ꯄ꯭ꯂꯥꯁꯇꯤꯛꯀꯤ ꯑꯃ ꯏꯟꯈꯠꯂꯒ ꯁꯨꯃꯥꯏꯅ ꯌꯥꯎꯕꯅꯦ꯫ ꯑꯗꯨ ꯑꯣꯏꯇꯥꯔꯗꯤ ꯑꯗꯨ ꯂꯧꯊꯣꯛꯈ꯭ꯔꯦ꯫ ꯑꯗꯨꯒ ꯁꯤꯒꯤ ꯁꯥꯏꯠꯁꯤꯗ ꯑꯩꯈꯣꯏꯒꯤ ꯀ꯭ꯔꯣꯝ ꯏꯟꯁꯔꯠ ꯂꯥꯛꯑꯦ꯫ ꯑꯗꯨꯒ ꯁꯤꯒꯤ ꯃꯅꯨꯡꯒꯤ ꯏꯟꯅꯔ ꯍꯥꯎꯖꯤꯡꯁꯤꯗ ꯍꯥꯏꯇꯥꯔꯦ, ꯏꯟꯅꯔ ꯍꯥꯎꯖꯤꯡꯁꯤꯗ ꯑꯩꯈꯣꯏꯒꯤ ꯗꯤꯐ꯭ꯔꯦꯟꯁ ꯈꯔ ꯂꯥꯛꯀꯅꯤꯀꯣ꯫ ꯑꯗꯨꯕꯨ ꯇꯧꯕꯇꯕꯨ ꯁꯤꯗꯩꯁꯦ LEDꯒꯤ ꯍꯦꯗꯂꯥꯏꯠꯅꯤ ꯁꯤꯗ ꯂꯩꯔꯤꯁꯦ꯫ ꯑꯗꯨꯗꯨꯅ ꯏꯚꯟ ꯑꯩꯈꯣꯏꯒꯤ ꯅꯨꯡꯗꯥꯡꯗ ꯊꯧꯒꯗꯕ ꯃꯇꯝꯗꯕꯨ ꯑꯣꯏꯔꯁꯨ ꯑꯗꯨꯝ ꯌꯥꯝ ꯐꯖꯅ ꯚꯤꯖꯤꯕꯜ ꯑꯣꯏꯒꯗꯕ ꯑꯗꯨꯒꯨꯝꯕ ꯍꯦꯗꯂꯥꯏꯠ ꯌꯥꯝꯅ ꯁ꯭ꯇ꯭ꯔꯣꯡ ꯑꯣꯏꯕ ꯑꯗꯨꯃꯥꯏꯅꯀꯣ ꯂꯥꯛꯀꯅꯤꯀꯣ꯫ ꯑꯗꯨꯒ ꯁꯤꯒꯤ ꯃꯈꯥꯔꯣꯝꯗ ꯂꯥꯛꯄ ꯃꯇꯝꯗ ꯁꯤꯗꯩꯁꯤꯗ ꯃꯥꯒꯤ ꯍꯣꯟꯗꯥꯒꯤ ꯂꯣꯒꯣ ꯂꯩꯒꯅꯤ, ꯁꯤꯗꯩꯗ ꯅꯝꯕꯔ ꯄ꯭ꯂꯦꯠ ꯍꯥꯎꯖꯤꯡ ꯂꯩꯒꯅꯤꯀꯣ꯫ ꯑꯗꯨꯒ ꯁꯤꯒꯤ ꯁꯥꯏꯠ ꯔꯣꯝꯗ ꯂꯥꯛꯄ ꯃꯇꯝꯗ ꯁꯤꯗꯩꯁꯤꯗ ꯑꯩꯈꯣꯏꯒꯤ LEDꯒꯤ DRL ꯑꯗꯨꯝ ꯎꯒꯅꯤ꯫ ꯁꯤꯗꯩꯁꯤꯗ ꯑꯩꯈꯣꯏꯒꯤ ꯍꯦꯂꯣꯖꯟ ꯕꯜꯕꯀꯤ ꯏꯟꯗꯤꯀꯦꯇꯔꯗꯨꯃ ꯑꯗꯨꯝ ꯁꯤꯗ ꯂꯩꯒꯅꯤꯀꯣ꯫ ꯁꯥꯏꯠ ꯁꯥꯏꯠ ꯑꯅꯤꯁꯦ ꯑꯩꯈꯣꯏꯒꯤ LED DRL ꯂꯩꯒꯅꯤ꯫ ꯑꯗꯣ ꯁꯤꯒꯤ ꯃꯌꯥꯏꯁꯤꯗ ꯍꯥꯏꯇꯥꯔꯦ, ꯁꯤꯗꯩꯁꯤꯗ ꯑꯩꯈꯣꯏ ꯀ꯭ꯔꯣꯝ ꯐꯤꯅꯤꯁ ꯏꯟꯁꯔꯠ ꯑꯃ ꯁꯨꯃꯥꯏꯅ ꯌꯥꯎꯔꯛꯀꯅꯤ ꯍꯥꯏꯇꯥꯔꯦ꯫ ꯁꯤꯁꯦ ꯑꯩꯈꯣꯏꯒꯤ ꯁꯤ ꯐꯥꯏꯕꯔ, ꯑꯗꯒꯤ ꯁꯤ ꯅꯥꯀꯜꯒꯤ ꯃꯦꯇꯜꯅꯤꯀꯣ꯫ ꯑꯗꯨ ꯃꯈꯥꯒꯤ ꯐꯦꯟꯗꯔꯁꯤꯁꯨ ꯃꯦꯇꯜꯅꯤ꯫ ꯑꯗꯨꯒ ꯁꯤꯒꯤ ꯁꯥꯏꯠ ꯃꯈꯥꯔꯣꯝꯗ ꯂꯦꯟꯗꯤꯡ ꯃꯆꯥ ꯑꯃ ꯌꯥꯎꯒꯅꯤ, ꯑꯩꯈꯣꯏꯒꯤ ꯁ꯭ꯀ꯭ꯔꯦꯆ ꯔꯦꯖꯤꯁꯇꯦꯟ ꯍꯥꯏꯇꯥꯔꯦ꯫ ꯀꯩꯒꯨꯝꯕ ꯈꯖꯤꯛꯇꯪ ꯁꯣꯏꯈꯤꯗꯅ ꯊꯦꯡꯈꯤ ꯈꯣꯠꯄ ꯇꯥꯔꯒꯁꯨ ꯁ꯭ꯀ꯭ꯔꯦꯆ ꯂꯩꯇꯅꯕꯕꯨꯗꯤ ꯁꯤꯗ ꯒꯥꯔꯗ ꯑꯃ ꯍꯥꯞꯄꯤꯔꯦ꯫ ꯁꯨꯃꯥꯏꯅ ꯂꯩꯒꯅꯤꯀꯣ꯫ ꯆꯦꯟꯖꯦꯁꯁꯦ ꯑꯩꯈꯣꯏꯒꯤ ꯍꯦꯗꯂꯥꯏꯠꯔꯣꯝꯗ ꯈꯔ ꯆꯦꯟꯖꯦꯁ ꯂꯥꯛꯄ ꯍꯥꯏꯇꯥꯔꯦ꯫ ꯁꯤꯗꯩꯁꯤꯗ ꯉꯁꯥꯏꯒꯤ ꯃꯥꯒꯤ ꯄ꯭ꯂꯦꯁꯃꯦꯟꯁꯦ, ꯑꯁꯤꯗꯩꯁꯤꯗ ꯀ꯭ꯔꯣꯝ ꯏꯟꯁꯔꯠ ꯂꯥꯛꯈꯤꯕ꯫ ꯑꯗꯨꯒ ꯃꯥꯒꯤ ꯔꯤꯌꯔ ꯚ꯭ꯌꯨ ꯃꯤꯔꯔ ꯍꯥꯏꯇꯥꯔꯦ, ꯁꯤꯁꯨ ꯍꯥꯟꯅꯒꯤ ꯗꯤꯖꯥꯏꯟ ꯑꯗꯨꯝ ꯅꯣꯔꯃꯦꯜ ꯀꯩꯅꯣꯗꯨꯅꯤ, ꯊꯣꯏꯗꯣꯛꯄ ꯑꯍꯣꯡꯕ ꯆꯦꯟꯖꯦꯁ ꯂꯩꯇꯦ꯫ ꯑꯗꯒꯤ ꯃꯥꯒꯤ ꯕ꯭ꯔꯦꯛ ꯂꯤꯚꯔ ꯂꯦꯐ ꯑꯃꯁꯨꯡ ꯔꯥꯏꯠꯔꯣꯝꯗ ꯑꯅꯤꯃꯛ ꯂꯣꯏꯅꯃꯛ ꯂꯩꯒꯅꯤ꯫ ꯑꯗꯨꯒ ꯃꯥꯒꯤ ꯊ꯭ꯔꯣꯇꯜꯒꯤ ꯗꯤꯖꯥꯏꯟꯁꯨ ꯁꯨꯃꯥꯏꯅ ꯂꯩꯒꯅꯤꯀꯣ꯫ ꯑꯗꯨꯒ ꯃꯥꯒꯤ ꯏꯟꯖꯤꯟ ꯔꯣꯝꯗ ꯑꯃꯨꯛ ꯂꯥꯛꯆꯒꯦ꯫ ꯃꯥꯒꯤ ꯏꯟꯖꯤꯟꯁꯦ ꯑꯩꯈꯣꯏꯒꯤ 125 ꯁꯦꯒꯃꯦꯟꯒꯤ ꯒꯥꯔꯤꯅꯤ꯫ ꯑꯗꯨ ꯑꯣꯏꯇꯥꯔꯒꯁꯨ ꯉꯁꯥꯏꯒꯤ ꯃꯥꯒꯤ ꯌꯨꯅꯤꯠꯁꯤꯅ ꯑꯩꯈꯣꯏ 123.92 ccꯒꯤ ꯁꯦꯒꯃꯦꯟꯗ ꯂꯥꯛꯀꯅꯤꯀꯣ꯫ ꯑꯗꯨꯒ ꯃꯥꯒꯤ ꯃꯦꯛꯁꯤꯃꯝ ꯄꯥꯋꯔ ꯄ꯭ꯔꯣꯗ꯭ꯌꯨꯁ ꯇꯧꯕꯅ 8.42 PSꯀꯤ ꯃꯌꯥ ꯄꯥꯋꯔ ꯄ꯭ꯔꯣꯗ꯭ꯌꯨꯁ ꯇꯧꯒꯅꯤ꯫ ꯑꯗꯨꯒ ꯃꯥꯒꯤ ꯇꯣꯔꯛꯁꯤꯅ ꯉꯁꯥꯏꯒꯤ ꯑꯩꯈꯣꯏꯒꯤ 10.5 ꯅ꯭ꯌꯨꯇꯟ ꯃꯤꯇꯔ ꯇꯣꯔꯛ ꯄ꯭ꯔꯣꯗ꯭ꯌꯨꯁ ꯇꯧꯒꯅꯤꯀꯣ꯫ ꯑꯗꯨꯒ ꯁꯤꯗꯩꯁꯤꯗ single cylinder air cool four stroke fuel injection engine ꯂꯥꯛꯀꯅꯤ ꯁꯤꯗꯩꯁꯤꯗ ꯂꯥꯛꯏꯁꯦ꯫ ꯑꯗꯨꯒ ꯃꯥꯒꯤ ꯃꯥꯏꯂꯦꯖꯁꯦ, ꯑꯩꯈꯣꯏ ꯃꯥꯒꯤ ꯃꯥꯏꯂꯦꯖꯁꯦ ꯀꯝꯄꯅꯤꯅ ꯀ꯭ꯂꯦꯝ ꯇꯧꯔꯤꯁꯦ 47 kmpl mileage ꯁꯨꯃꯥꯏꯅ ꯀ꯭ꯂꯦꯝ ꯇꯧꯋꯦꯀꯣ꯫ ꯑꯗꯨꯗꯨꯅ ꯉꯁꯥꯏꯒꯤ ꯀ꯭ꯂꯦꯝ ꯇꯧꯔꯤꯁꯦ ꯑꯗꯨꯝ ꯐꯖꯅ ꯏꯁꯥꯅ ꯊꯧꯕꯤ ꯇꯥꯔꯒꯗꯤ ꯑꯗꯨꯝ 40 ꯑꯕꯞꯇꯤ ꯏꯔꯥꯏ ꯂꯥꯏꯅ ꯑꯗꯨꯝ ꯐꯪꯒꯅꯤ ꯍꯥꯏꯇꯥꯔꯦ꯫ ꯑꯗꯨꯝ ꯄꯤꯔꯤꯕꯗꯨꯗꯒꯤ, ꯀꯝꯄꯅꯤꯅ ꯀ꯭ꯂꯦꯝ ꯇꯧꯔꯤꯕꯗꯨꯗꯒꯤ ꯍꯦꯟꯅ ꯐꯪꯕ ꯐꯥꯎ ꯑꯗꯨꯝ ꯌꯥꯎꯔꯤꯅꯦ, ꯍꯥꯏꯗꯤ ꯐꯖꯅ ꯊꯧꯕ ꯇꯥꯔꯒꯗꯤꯀꯣ꯫ ꯑꯗꯨꯅ ꯏꯁꯥꯒꯤ ꯗ꯭ꯔꯥꯏꯚꯤꯡ ꯀꯟꯗꯤꯁꯟꯒꯤꯗꯨꯁꯨ ꯃꯈꯥ ꯄꯣꯜꯂꯦ꯫ ꯑꯗꯨꯒ ꯉꯁꯥꯏꯒꯤ 125ꯁꯤꯒꯤ ꯁꯦꯒꯃꯦꯟꯗ ꯃꯌꯥꯝ ꯀꯝꯄꯤꯇꯤꯁꯟ ꯃꯌꯥꯝ ꯑꯃ ꯂꯩꯈ꯭ꯔꯦ꯫ ꯑꯩꯈꯣꯏꯒꯤ TVS Jupiter 125, NTorq 125 ꯃꯌꯥꯝ ꯑꯃ ꯂꯩꯈ꯭ꯔꯦ ꯍꯥꯏꯇꯥꯔꯦ꯫ ꯃꯥꯒꯤ ꯁꯣꯒꯤ ꯗꯤꯖꯥꯏꯟꯁꯤꯃ ꯍꯥꯏꯖꯔꯛꯀꯦ꯫ ꯃꯥꯒꯤ ꯁꯣꯒꯤ ꯗꯤꯖꯥꯏꯟꯁꯦ ꯁꯨꯃꯥꯏꯅ ꯑꯗꯨꯝ ꯂꯩꯒꯅꯤꯀꯣ꯫ ꯃꯥꯒꯤ ꯁꯣꯒꯤ ꯗꯤꯖꯥꯏꯟꯁꯦ ꯁꯤ ꯑꯩ ꯏꯒꯅꯤꯁꯟꯁꯦ ꯑꯣꯟ ꯇꯧꯖꯔꯛꯀꯦꯀꯣ꯫ ꯁꯤꯗ ꯌꯦꯡꯃꯤꯟꯅꯔꯁꯤ꯫ ꯁꯤꯗꯩꯁꯤꯗ ꯑꯩꯈꯣꯏ ꯂꯩꯗꯣꯏꯁꯦ ꯉꯁꯥꯏꯒꯤ ꯁꯤꯗꯩꯁꯤꯗ ꯐꯨꯋꯦꯜ ꯁꯤꯠ, ꯃꯥꯒꯤ ꯑꯩꯈꯣꯏ ꯐꯨꯋꯦꯜ ꯂꯤꯗꯁꯦ ꯁꯤꯁꯨ ꯑꯩꯈꯣꯏ ꯑꯣꯄꯟ ꯇꯧꯕ ꯌꯥꯅꯤꯕ꯫ ꯁꯤꯒꯤ ꯑꯩꯈꯣꯏꯒꯤ ꯐꯨꯋꯦꯜ ꯁꯤꯠ ꯍꯥꯏꯁꯦ ꯁꯤꯗꯩꯁꯤꯗ ꯅꯝꯕ ꯃꯇꯝꯗ ꯁꯤꯠꯁꯤꯃ ꯑꯣꯄꯟ ꯇꯧꯕ ꯌꯥꯔꯅꯤ꯫ ꯑꯗꯣ ꯃꯥꯒꯤ ꯁ꯭ꯇꯣꯔꯦꯖꯁꯦ ꯁꯨꯃꯥꯏꯅ ꯂꯩꯒꯅꯤ, 18 ꯂꯤꯇꯔꯁꯀꯤ ꯃꯥꯒꯤ ꯁ꯭ꯇꯣꯔꯦꯖ ꯀꯦꯄꯥꯁꯤꯇꯤ ꯂꯥꯛꯀꯅꯤ꯫ ꯁꯤꯗꯩꯁꯤꯗ ꯐꯥꯔꯁ ꯑꯦꯗ ꯀꯤꯠ ꯑꯃ ꯁꯤꯗ ꯌꯥꯎꯔꯦꯀꯣ꯫ ꯁꯤꯗꯩꯁꯤꯗ ꯔꯦꯟꯁꯅꯦ, ꯑꯗꯒꯤ ꯁꯤꯗꯩꯁꯤꯗ ꯑꯇꯣꯞꯄ ꯁ꯭ꯀ꯭ꯔꯨ ꯗ꯭ꯔꯥꯏꯚꯔ ꯈꯔ ꯈꯔꯁꯨ ꯁꯨꯃꯥꯏꯅ ꯌꯥꯎꯔꯦ ꯍꯥꯏꯇꯥꯔꯦ꯫ ꯑꯗꯨꯒ ꯁꯤꯗꯩꯁꯤꯗ ꯂꯥꯛꯄ ꯃꯇꯨꯡꯗ ꯅꯝꯕ ꯃꯇꯝꯗ ꯃꯥꯒꯤ ꯐꯨꯋꯦꯜ ꯂꯤꯗꯁꯤꯁꯨ ꯁꯨꯃꯥꯏꯅ ꯑꯣꯄꯟ ꯇꯧꯔꯛꯀꯅꯤꯀꯣ꯫ ꯁꯤꯗꯩ ꯇꯣꯉꯥꯟꯕ ꯑꯩꯈꯣꯏꯒꯤ ꯑꯗꯨꯝ ꯃꯄꯥꯟꯗ ꯍꯥꯞꯄ ꯌꯥꯕ ꯍꯥꯏꯇꯥꯔꯦ꯫ ꯁꯤꯠ ꯍꯥꯟꯅ ꯇꯧꯔꯝꯃꯤꯁꯦ ꯑꯩꯈꯣꯏꯒꯤ ꯁꯤꯠꯀ ꯍꯥꯏꯒꯠꯂꯒ ꯑꯗꯨꯝ ꯇꯣꯉꯥꯟꯅ ꯍꯥꯞꯄ ꯌꯥꯝꯅ ꯀꯟꯚꯤꯅꯤꯌꯟ ꯑꯣꯏꯗꯕ, ꯁꯤꯁꯤꯅ ꯌꯥꯝꯅ ꯀꯟꯚꯤꯅꯤꯌꯟ ꯑꯣꯏꯕ ꯍꯥꯏꯇꯥꯔꯦ, ꯍꯥꯏꯒꯠꯂꯒ ꯑꯗꯨꯝ ꯍꯥꯞꯄ꯫ ꯑꯗꯣ ꯃꯥꯒꯤ ꯀꯦꯄꯥꯁꯤꯇꯤꯁꯦ 5.3 ꯂꯤꯇꯔꯁꯀꯤ ꯐꯨꯋꯦꯜ ꯇꯦꯡ ꯀꯦꯄꯥꯁꯤꯇꯤ ꯂꯥꯛꯀꯅꯤꯀꯣ ꯁꯤꯗ ꯂꯥꯛꯏꯁꯦ꯫ ꯃꯌꯥꯝ, ꯁꯤꯗꯩꯁꯤꯗ ꯑꯩ ꯏꯟꯁꯇ꯭ꯔꯨꯃꯦꯟ ꯀ꯭ꯂꯁꯇꯔ ꯁꯣꯝꯒꯤ ꯁꯥꯏꯠ ꯔꯣꯝꯗ ꯂꯥꯛꯆꯒꯦ꯫ ꯁꯤꯗꯩꯁꯤꯗ ꯑꯩꯈꯣꯏꯒꯤ ꯑꯦ ꯑꯣꯐ ꯊꯥꯔꯤꯁꯦ, ꯑꯩ ꯏꯒꯅꯤꯁꯟꯁꯦ ꯑꯣꯟ ꯇꯧꯖꯔꯛꯀꯦ꯫ ꯍꯦꯛ ꯑꯣꯟ ꯇꯧꯕ ꯃꯇꯝꯗ ꯁꯤꯗꯩꯗ ꯍꯣꯟꯗꯥꯒꯤ ꯂꯣꯒꯣꯁꯤꯃ ꯁꯤ ꯊꯣꯔꯛꯀꯅꯦꯕ꯫ ꯑꯗꯨꯒ ꯁꯤꯒꯤ ꯁꯥꯏꯠꯇ ꯌꯥꯎꯔꯤꯁꯤꯅ ꯑꯩꯈꯣꯏꯒꯤ ꯑꯦ ꯑꯣꯐ ꯑꯃꯁꯨꯡ ꯁ꯭ꯇꯥꯔꯠ ꯊꯥꯔꯤꯁꯦ꯫ ꯁꯤꯗꯩꯁꯤꯗ ꯑꯩꯈꯣꯏꯒꯤ ꯁꯥꯏꯂꯦꯟ ꯁ꯭ꯇꯥꯔꯠ ꯑꯃ ꯁꯤꯗꯩ ꯂꯥꯛꯀꯅꯤ ꯑꯦꯛꯇꯤꯚꯥꯗꯀꯣ, ꯑꯩꯈꯣꯏꯒꯤ ꯑꯗꯨꯝ ꯌꯥꯝ ꯁꯥꯏꯂꯦꯟ ꯑꯣꯏꯅ ꯑꯗꯨꯝ ꯁ꯭ꯇꯥꯔꯠ ꯃꯊꯟꯇ ꯇꯧꯖꯕꯤꯗꯣ꯫ ꯑꯗꯣ ꯁꯤꯗꯩ ꯑꯦ ꯑꯣꯐ ꯊꯥꯔꯤꯁꯦ ꯁꯤꯗꯩꯁꯤꯗ ꯑꯣꯟ ꯇꯧꯕ ꯃꯇꯝꯗ ꯉꯁꯥꯏꯒꯤ ꯑꯩꯈꯣꯏꯒꯤ ꯒꯥꯔꯤꯁꯦ ꯊꯧꯕ ꯃꯇꯝꯗ ꯍꯥꯏꯇꯥꯔꯦ, ꯑꯩꯈꯣꯏ ꯇ꯭ꯔꯥꯐꯤꯛꯇ ꯀꯩꯗ ꯈꯥꯝꯕ ꯃꯇꯝꯗ ꯃꯁꯥ ꯃꯊꯟꯇ ꯑꯣꯇꯣꯃꯦꯇꯤꯀꯦꯂꯤ ꯑꯗꯨꯝ ꯑꯣꯐ ꯇꯧꯖꯈꯤꯒꯅꯦꯕ꯫ ꯑꯗꯨꯒ ꯉꯁꯥꯏꯒꯤ ꯊ꯭ꯔꯣꯇꯜꯁꯦ ꯇ꯭ꯋꯤꯁ ꯇꯧꯕ ꯃꯇꯝꯗ ꯃꯁꯥ ꯃꯊꯟꯇ ꯑꯃꯨꯛ ꯁ꯭ꯇꯥꯔꯠ ꯇꯧꯖꯔꯛꯀꯅꯤ ꯍꯥꯏꯇꯥꯔꯦ꯫ ꯁꯤꯗꯩꯁꯤꯗ ꯂꯥꯛꯏꯁꯦ꯫ ꯑꯗꯨꯒ ꯏꯟꯁꯇ꯭ꯔꯨꯃꯦꯟ ꯀ꯭ꯂꯁꯇꯔ ꯔꯣꯝꯗ ꯑꯃꯨꯛ ꯂꯥꯛꯆꯒꯦ꯫ ꯁꯤꯗ ꯂꯥꯛꯏꯁꯦ ꯑꯩꯈꯣꯏꯒꯤ 4.2 TFT ꯗꯤꯁꯄ꯭ꯂꯦꯅꯤꯀꯣ ꯁꯤꯗ ꯂꯥꯛꯏꯁꯦ꯫ ꯁꯤꯗꯩꯁꯤꯗ ꯑꯩꯈꯣꯏꯒꯤ ꯇꯦꯀꯣꯃꯤꯇꯔ ꯂꯩꯔꯦ, ꯑꯗꯒꯤ ꯏꯀꯣ, ꯑꯗꯒꯤ ꯁꯤꯗ ꯁ꯭ꯄꯤꯗꯣꯃꯤꯇꯔꯒꯤ ꯂꯩꯔꯦ, ꯁꯤꯗꯩꯁꯤꯗ ꯑꯩꯈꯣꯏ ꯐꯨꯋꯦꯜ ꯒꯦꯖ ꯂꯩꯔꯦꯀꯣ꯫ ꯁꯤꯗꯩꯁꯤꯗ ꯇꯥꯏꯝ ꯂꯥꯛꯀꯅꯤ, ꯑꯗꯒꯤ ꯇ꯭ꯔꯤꯞ A, trip B, ꯁꯤꯗꯩ ꯖꯣꯏꯁꯇꯤꯛꯇ ꯂꯣꯏ ꯀꯟꯇ꯭ꯔꯣꯜ ꯇꯧꯕ ꯌꯥꯗꯣꯏꯅꯤ꯫ ꯃꯌꯥꯝ, ꯁꯤꯗꯩꯁꯤꯗ ꯑꯩꯈꯣꯏꯒꯤ ꯂꯦꯐ ꯁꯥꯏꯠ ꯔꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯍꯥꯏ ꯕꯤꯝ ꯑꯃꯁꯨꯡ ꯂꯣ ꯕꯤꯝꯒꯤ ꯂꯩꯒꯅꯤ꯫ ꯁꯤꯗ ꯄꯥꯁ ꯂꯥꯏꯠ ꯂꯩꯒꯅꯤꯀꯣ꯫ ꯑꯗꯣ ꯁꯤ ꯖꯣꯏꯁꯇꯤꯛ ꯀꯟꯇ꯭ꯔꯣꯜ ꯂꯥꯛꯀꯅꯤ ꯁꯤꯒꯤ ꯑꯩꯈꯣꯏꯒꯤ TFT ꯗꯤꯁꯄ꯭ꯂꯦꯁꯤꯒꯤ꯫ ꯁꯤꯗꯩꯁꯤꯗ ꯑꯩꯈꯣꯏꯒꯤ ꯕ꯭ꯂꯨꯇꯨꯠ ꯀꯅꯦꯛꯇꯤꯕꯤꯇꯤꯒꯤ ꯑꯣꯞꯁꯟꯗꯨꯃ ꯁꯤꯗꯩꯁꯤꯗ ꯌꯥꯎꯔꯔꯣꯏ꯫ ꯑꯩꯈꯣꯏꯒꯤ H ꯁ꯭ꯃꯥꯔꯠꯇꯨꯗ ꯕ꯭ꯂꯨꯇꯨꯠ ꯀꯅꯦꯛꯇꯤꯕꯤꯇꯤꯒꯤ ꯑꯣꯞꯁꯟ ꯂꯥꯛꯀꯅꯤꯀꯣ꯫ ꯁꯤꯗꯩꯁꯤꯗ ꯑꯩꯈꯣꯏ ꯁꯥꯏꯠ ꯇꯔꯟ ꯏꯟꯗꯤꯀꯦꯇꯔꯒꯤ, ꯑꯗꯨꯗꯤ ꯍꯣꯔꯟꯒꯤ ꯁꯤꯗ ꯂꯩꯔꯦ꯫ ꯑꯗꯣ ꯁꯤꯒꯤ ꯖꯣꯏꯁꯇꯤꯛꯁꯤꯒꯤ ꯃꯇꯦꯡꯅ ꯍꯥꯏꯇꯥꯔꯦ, ꯁꯨꯃꯥꯏꯅ ꯇꯧꯗꯅ ꯐꯨꯋꯦꯜꯒꯤ ꯑꯣꯏꯔꯁꯨ ꯁꯨꯃꯥꯏꯅ ꯂꯣꯏꯅ ꯌꯦꯡꯕ ꯌꯥꯒꯅꯤꯀꯣ꯫ ꯑꯗꯒꯤ ꯐꯨꯋꯦꯜ ꯔꯦꯟꯖ ꯁꯨꯃꯥꯏꯅ ꯂꯣꯏ ꯁꯨꯃꯥꯏꯅ ꯌꯦꯡꯕ ꯌꯥꯅꯤ ꯍꯥꯏꯇꯥꯔꯦ꯫ ꯃꯈꯥꯔꯣꯝꯗ ꯂꯥꯛꯄ ꯃꯇꯝꯗ ꯁꯦꯠꯇꯤꯡ, ꯁꯦꯠꯇꯤꯡꯁꯤꯗ ꯂꯥꯛꯄ ꯃꯇꯝꯗ ꯁꯤꯗꯩꯁꯤꯗ ꯐꯪꯁꯟ ꯂꯥꯛꯀꯅꯤ꯫ ꯐꯪꯁꯟ ꯂꯥꯛꯄ ꯃꯇꯝꯗ ꯁꯤꯗꯩꯁꯤꯗ ꯐꯪꯁꯟꯗ ꯅꯝꯕ ꯃꯇꯝꯗ ꯇ꯭ꯔꯤꯞ ꯑꯣꯇꯣ ꯔꯤꯁꯦꯠ ꯀꯣ, ꯑꯗꯒꯤ ꯏꯀꯣ ꯏꯟꯗꯤꯀꯦꯇꯔ ꯍꯥꯏꯔꯤꯕ ꯃꯌꯥꯝꯁꯦ ꯁꯨꯃꯥꯏꯅ ꯂꯩꯒꯅꯤ꯫ ꯑꯗꯨꯒ ꯗꯤꯁꯄ꯭ꯂꯦꯔꯣꯝꯗ ꯂꯥꯛꯄ ꯃꯇꯝꯗ ꯗꯤꯁꯄ꯭ꯂꯦꯗꯅ ꯑꯩꯈꯣꯏꯒꯤ ꯗꯤꯁꯄ꯭ꯂꯦ ꯇꯥꯏꯞ ꯀꯣ, ꯕꯥꯔ ꯁꯤꯝꯄꯜ, ꯑꯗꯒꯤ ꯕ꯭ꯔꯥꯏꯠꯅꯦꯁꯁꯦ ꯑꯗꯨꯝ ꯃꯦꯅꯨꯋꯦꯜꯗ ꯊꯝꯒꯦ ꯍꯥꯏꯔꯁꯨ ꯌꯥꯏꯀꯣ꯫ ꯑꯁꯨꯃꯥꯏꯅ ꯑꯗꯨꯝ ꯂꯩꯈꯠꯂꯒ ꯁꯨꯃꯥꯏꯅ ꯇꯧꯕ ꯌꯥꯏ꯫ ꯑꯗꯨꯝ ꯑꯣꯇꯣꯗ ꯑꯗꯨꯝ ꯊꯝꯁꯤꯀꯣ, ꯁꯦꯠꯁꯦ ꯊꯝꯃꯅꯤ꯫ ꯑꯗꯒꯤ ꯊꯤꯝꯁꯨ ꯆꯨꯁ ꯇꯧꯕ ꯌꯥꯒꯅꯤꯀꯣ, ꯑꯣꯇꯣ ꯑꯃꯁꯨꯡ ꯗꯥꯔꯛ ꯑꯃꯁꯨꯡ ꯂꯥꯏꯠ, ꯑꯗꯒꯤ ꯑꯣꯇꯣ ꯑꯗꯨꯝ ꯊꯝꯃꯁꯤ꯫ ꯑꯗꯩ ꯐꯦꯚꯣꯔꯥꯏꯠ ꯏꯟꯐꯣꯔꯃꯦꯁꯟ ꯁꯨꯃꯥꯏꯅ ꯇꯧꯗꯅ ꯑꯇꯣꯞꯄ ꯃꯌꯥꯝ ꯑꯃ ꯁꯤꯗ ꯌꯥꯎꯈ꯭ꯔꯦ ꯍꯥꯏꯇꯥꯔꯦ꯫ ꯑꯗꯨꯝ ꯌꯦꯡꯉꯒ ꯀꯩꯅꯣ ꯇꯧꯕ ꯌꯥꯒꯅꯤꯀꯣ꯫ ꯑꯁꯤ ꯖꯣꯏꯁꯇꯤꯛ ꯂꯥꯛꯀꯅꯤ꯫ ꯁꯤꯒꯤ ꯍꯦꯛ ꯑꯩꯈꯣꯏꯒꯤ TFTꯒꯤ ꯃꯈꯥꯁꯤꯗ ꯑꯩꯈꯣꯏꯒꯤ ꯍꯣꯟꯗꯥꯒꯤ ꯂꯣꯒꯣ ꯑꯃ ꯂꯥꯛꯀꯅꯤꯀꯣ꯫ ꯑꯗꯨ ꯆꯦꯟꯖꯦꯁ ꯍꯥꯏꯇꯥꯔꯒꯗꯤ ꯁꯤꯗꯩꯁꯤꯗ ꯂꯩꯔꯤꯁꯦ ꯑꯩꯈꯣꯏꯒꯤ ꯇꯥꯏꯞ C ꯄꯣꯔꯠꯀꯤ ꯑꯩꯈꯣꯏꯒꯤ ꯆꯥꯔꯖꯤꯡ ꯄꯣꯔꯠ ꯌꯥꯎꯔꯛꯀꯅꯦꯕ꯫ ꯒꯥꯔꯤ ꯑꯌꯥꯝꯕꯗ ꯑꯩꯈꯣꯏꯒꯤ ꯆꯥꯔꯖꯤꯡ ꯄꯣꯔꯠꯇꯤ ꯑꯌꯥꯝꯕ ꯂꯣꯏ ꯎꯕꯤꯔꯝꯃꯅꯤ꯫ ꯇꯧꯕꯇꯕꯨ ꯑꯌꯥꯝꯕ ꯑꯩꯈꯣꯏꯅ ꯎꯖꯔꯤꯁꯦ USB charging port ꯉꯥꯛꯇꯅꯤ ꯎꯖꯩ꯫ ꯑꯗꯣ ꯁꯤꯒꯤ ꯇꯥꯏꯞ Cꯒꯤ ꯑꯣꯏꯕ ꯄꯣꯔꯠꯁꯤꯗꯤ ꯁꯤꯒꯤ ꯑꯦꯛꯇꯤꯚꯥꯅꯕꯨ ꯏꯍꯥꯟ ꯍꯥꯟꯕ ꯑꯣꯏꯗꯣꯏꯅꯦꯕꯀꯣ꯫ ꯑꯗꯨꯅ ꯁꯤ ꯑꯦꯅꯤ ꯍꯧꯖꯤꯛꯀꯥꯟ ꯃꯇꯝꯗꯗꯤ ꯑꯥꯏꯐꯣꯟꯁꯨ ꯌꯥꯝ ꯄꯥꯏꯅꯕꯅꯤꯅ ꯇꯥꯏꯞ C cable ꯑꯣꯏꯅꯔꯕꯅꯤꯅ ꯑꯗꯨꯝ ꯁꯤ ꯑꯗꯨꯝ ꯇꯧꯕꯗ, ꯆꯥꯔꯖ ꯇꯧꯕꯗ ꯑꯗꯨꯝ ꯌꯥꯝ ꯀꯟꯚꯤꯅꯤꯌꯦꯟ ꯑꯣꯏ ꯍꯥꯏꯇꯥꯔꯦ꯫ ꯁꯤꯗꯩꯗ ꯑꯩꯈꯣꯏꯒꯤ ꯁ꯭ꯇꯣꯔꯦꯖ ꯃꯆꯥ ꯑꯃꯁꯨ ꯄꯤꯔꯤꯀꯣ꯫ ꯁꯤꯗꯩ ꯐꯣꯟ ꯆꯥꯔꯖ ꯇꯧꯅ ꯇꯧꯅ ꯁꯤꯗꯩꯁꯤꯗ ꯐꯣꯟ ꯊꯝꯕꯁꯨ ꯌꯥꯔꯦ꯫ ꯑꯗꯒꯤ 1 ꯂꯤꯇꯔ ꯋꯥꯇꯔ ꯕꯣꯇꯜꯁꯨ ꯏꯔꯥꯏ ꯂꯥꯏꯅ ꯑꯗꯨꯝ ꯆꯜꯂꯅꯤ ꯍꯥꯏꯇꯥꯔꯦ꯫ ꯑꯗꯣ ꯁꯤ ꯃꯃꯥꯡꯗ ꯍꯨꯛ ꯑꯃ ꯌꯥꯎꯔꯤꯀꯣ, ꯑꯦꯗꯖꯁ ꯇꯧꯕ ꯌꯥꯕ ꯑꯗꯨꯒꯨꯝꯕ ꯍꯨꯛ ꯑꯃ ꯌꯥꯎꯔꯤ꯫ ꯑꯗꯣ ꯁꯤꯒꯤ ꯃꯈꯥꯗꯁꯨ ꯁꯤꯗꯩꯁꯤꯗ ꯑꯦꯗꯖꯁ ꯇꯧꯕ ꯌꯥꯕ ꯑꯃ ꯌꯥꯎꯔꯤꯀꯣ꯫ ꯃꯃꯥꯡꯗ ꯑꯩꯈꯣꯏꯒꯤ 110 ccꯗꯗꯤ ꯑꯩꯈꯣꯏ ꯏꯆꯝ ꯆꯝꯕ ꯑꯃ ꯌꯥꯎꯕꯅꯦ, ꯑꯗꯨ ꯑꯣꯏꯔꯁꯨ ꯁꯤꯗꯗꯤ ꯁꯨꯃꯥꯏꯅ ꯑꯦꯗꯖꯁ ꯇꯧꯕ ꯌꯥꯕ ꯑꯃ ꯌꯥꯎꯔꯤꯀꯣ꯫ ꯑꯗꯨꯒ ꯁꯣꯝ ꯁꯥꯏꯠ ꯂꯣꯝꯗ ꯂꯥꯛꯄ ꯃꯇꯝꯗ ꯑꯩꯈꯣꯏꯒꯤ ꯁꯤꯗꯩꯁꯤꯗ ꯐꯨꯜ ꯁ꯭ꯇꯦꯟ ꯑꯃ ꯌꯥꯎꯔꯛꯀꯅꯤꯀꯣ, ꯑꯗꯨꯒ ꯁꯥꯏꯠ ꯁ꯭ꯇꯦꯟ꯫ ꯑꯗꯨ ꯁꯥꯏꯠ ꯁ꯭ꯇꯦꯟꯁꯤꯗ ꯑꯩꯈꯣꯏꯒꯤ ꯁꯦꯟꯁꯔ ꯌꯥꯎꯔꯤꯕ꯫ ꯁꯤꯗꯩꯁꯤꯗ ꯑꯩꯈꯣꯏꯒꯤ side stand engine cut off ꯍꯥꯏꯅ ꯑꯩꯈꯣꯏꯒꯤ ꯁꯤꯒꯤ ꯁꯥꯏꯠ ꯁ꯭ꯇꯦꯟꯗ ꯍꯥꯏꯇꯥꯔꯒꯗꯤ ꯑꯣꯇꯣꯃꯦꯇꯤꯀꯦꯂꯤ ꯑꯗꯨꯝ ꯒꯥꯔꯤꯁꯦ ꯃꯨꯠꯆꯈꯤꯒꯅꯦꯕ, ꯑꯗꯨꯅ ꯁ꯭ꯇꯥꯔꯠ ꯇꯧꯕ ꯌꯥꯔꯣꯏꯕ꯫ ꯑꯗꯨꯒꯤ ꯑꯣꯞꯁꯟꯗꯨꯃꯁꯨ ꯁꯤꯗꯩꯁꯤꯗ ꯌꯥꯎꯔꯤ ꯍꯥꯏꯇꯥꯔꯦ꯫ ꯃꯌꯥꯝ, ꯁꯤꯅꯤꯀꯣ ꯃꯥꯒꯤ ꯆꯦꯟꯖꯦꯁ ꯍꯥꯏꯇꯥꯔꯒꯗꯤ꯫ ꯉꯁꯥꯏꯒꯤ ꯆꯦꯟꯖꯦꯁꯁꯦ ꯁꯤꯒꯤ ꯃꯥꯒꯤ ꯑꯩꯈꯣꯏꯒꯤ ꯑꯦꯛꯇꯤꯚꯥꯒꯤ 3D ꯏꯐꯦꯛꯁꯦ ꯃꯥꯒꯤ ꯄ꯭ꯂꯦꯁꯃꯦꯟꯁꯦ ꯆꯦꯟꯖꯦꯁ ꯂꯥꯛꯄ, ꯑꯗꯒꯤ ꯃꯃꯥꯡꯂꯣꯝꯗꯁꯨ ꯃꯥꯒꯤ ꯍꯦꯗꯂꯥꯏꯠ ꯂꯣꯝꯗ ꯆꯦꯟꯖꯦꯁ ꯂꯥꯛꯄ ꯍꯥꯏꯇꯥꯔꯦ꯫ ꯁꯤꯒꯤ ꯑꯩꯈꯣꯏꯒꯤ ꯀ꯭ꯔꯣꯝ ꯐꯤꯅꯤꯁꯅ ꯁꯨꯃꯥꯏꯅ ꯑꯣꯏꯁꯜꯂꯛꯄ꯫ ꯑꯗꯒꯤ ꯁꯤꯒꯤ ꯁꯥꯏꯠꯁꯤꯃ ꯑꯩ ꯃꯌꯥꯝꯅ ꯍꯥꯟꯅ ꯁꯤꯒꯤ ꯑꯩꯈꯣꯏꯒꯤ ꯃꯥ ꯕꯣꯗꯤꯒꯤ ꯀꯩꯅꯣꯁꯦ, ꯀꯣꯕꯔꯁꯦ, ꯁꯤꯁꯦ ꯍꯥꯟꯅ ꯑꯩꯈꯣꯏꯒꯤ ꯃꯦꯇꯜ ꯑꯣꯏꯔꯝꯕꯅꯦꯕ, ꯑꯗꯣ ꯍꯧꯖꯤꯛꯇꯤ ꯐꯥꯏꯕꯔꯗ ꯂꯥꯛꯈ꯭ꯔꯦꯕ꯫ ꯑꯗꯨꯕꯨ ꯑꯇꯩ ꯑꯇꯣꯞꯄ ꯍꯥꯟꯅꯒꯤ ꯄꯥꯔꯠꯁꯤꯡꯗ ꯂꯩꯕ ꯃꯦꯇꯜ ꯖꯒꯥꯗꯨꯗꯤ ꯂꯣꯏ ꯃꯦꯇꯜ ꯑꯣꯏꯒꯅꯤ꯫ ꯑꯗꯣ ꯁꯤ ꯈꯛꯇꯅꯦ ꯑꯩꯈꯣꯏꯒꯤ ꯐꯥꯏꯕꯔꯗ ꯂꯥꯛꯇꯣꯏꯁꯦ꯫ ꯑꯗꯨꯕꯨ ꯀꯩꯁꯨ ꯑꯩꯈꯣꯏꯒꯤ ꯀꯝꯄ꯭ꯔꯣꯃꯥꯏꯁ ꯀꯩꯁꯨ ꯂꯩꯇꯦꯀꯣ꯫ ꯑꯗꯨꯝ ꯀ꯭ꯋꯥꯂꯤꯇꯤꯗꯤ ꯑꯗꯨꯝ ꯐꯖꯅ ꯃꯦꯟꯇꯦꯟ ꯇꯧꯕꯅꯦ꯫ ꯑꯗꯨꯅ ꯀꯩꯁꯨ ꯄ꯭ꯔꯣꯕ꯭ꯂꯦꯝ ꯂꯩꯔꯣꯏ ꯍꯥꯏꯇꯥꯔꯦ꯫ ꯑꯗꯨꯅ ꯃꯌꯥꯝ ꯑꯀꯨꯞꯄ ꯃꯔꯣꯜ ꯈꯪꯕꯤꯅꯤꯡꯉꯒꯁꯨ ꯑꯩ ꯗꯤꯁꯀ꯭ꯔꯤꯞꯁꯟꯗ ꯅꯝꯕꯔ ꯍꯥꯞꯆꯔꯝꯒꯦ, ꯑꯗꯨꯗ ꯀꯟꯇꯦꯛ ꯇꯧꯕꯤꯌꯣ, ꯑꯗꯨꯒ ꯑꯀꯨꯞꯄ ꯃꯔꯣꯜ ꯈꯪꯕꯤꯕ ꯌꯥꯒꯅꯤꯀꯣ꯫ ꯑꯗꯨꯒ ꯃꯥꯒꯤ ꯀꯂꯔ ꯑꯣꯞꯁꯟꯁꯦ, ꯀꯂꯔ ꯑꯣꯞꯁꯟ ꯇꯔꯨꯛ ꯑꯦꯕꯥꯏꯂꯦꯕꯜ ꯑꯣꯏꯔꯛꯀꯅꯤ꯫ ꯑꯗꯨꯒ ꯂꯣꯟꯒꯤ ꯑꯣꯞꯁꯟꯁꯨ ꯑꯗꯨꯝ ꯑꯦꯕꯥꯏꯂꯦꯕꯜ ꯑꯣꯏꯒꯅꯤ ꯍꯥꯏꯇꯥꯔꯦ꯫ ꯃꯌꯥꯝ, ꯒꯥꯔꯤꯁꯦ ꯀꯅꯥꯒꯤꯗꯃꯛꯇꯅꯣ ꯍꯥꯏ ꯇꯥꯔꯒꯗꯤ, ꯑꯩꯈꯣꯏꯒꯤ ꯍꯥꯟꯅꯗꯒꯤ ꯑꯦꯛꯇꯤꯚꯥꯕꯨ ꯄꯥꯝꯖꯕ ꯏꯆꯤꯟ ꯏꯅꯥꯎꯁꯤꯡ ꯑꯣꯏꯇꯥꯔꯒꯗꯤ, ꯑꯗꯨꯝ ꯍꯥꯟꯅ ꯂꯩꯔꯤꯕ ꯑꯩꯈꯣꯏꯒꯤ 110ccꯗꯒꯤ ꯈꯤꯇꯪ ꯍꯦꯟꯅ ꯄꯥꯋꯔ ꯄꯥꯝꯕ ꯍꯥꯏꯇꯥꯔꯦ꯫ ꯍꯦꯟꯅ ꯄꯥꯋꯔ ꯄꯥꯝꯕ ꯑꯗꯨ ꯑꯣꯏꯇꯥꯔꯒꯗꯤ 125ccꯗ ꯂꯥꯛꯇꯣꯏꯅꯤ꯫ ꯀꯅꯥꯒꯨꯝꯕ ꯄꯥꯋꯔ ꯈꯔ ꯍꯦꯟꯅ ꯄꯥꯝꯕ ꯍꯥꯏꯇꯥꯔꯦ, ꯑꯗꯨꯝ ꯈꯔ ꯄꯥꯋꯔ ꯈꯔ ꯂꯩꯕꯁꯤꯅꯁꯨ ꯑꯩꯈꯣꯏ ꯂꯝꯁꯥꯡꯗ ꯊꯧꯕꯗ ꯀꯩꯗ ꯑꯗꯨꯝ ꯈꯔ ꯅꯨꯡꯉꯥꯏꯗꯅꯀꯣ꯫ ꯑꯗꯣ ꯁꯤꯇꯤꯗ ꯊꯧꯕ ꯈꯣꯠꯄꯗꯁꯨ ꯑꯗꯨꯝ ꯃꯥꯏꯂꯦꯖꯁꯦ ꯑꯗꯨꯛꯀꯤ ꯃꯇꯤꯛ ꯌꯥꯝ ꯐꯖꯅ ꯄꯤꯕꯅꯤꯅ, ꯃꯥꯏꯂꯦꯖꯇꯁꯨ ꯑꯗꯨꯝ ꯑꯗꯨꯛꯀꯤ ꯃꯇꯤꯛ ꯑꯗꯨꯝ ꯐꯅꯤ ꯍꯥꯏꯇꯥꯔꯦ ꯒꯥꯔꯤꯁꯦꯀꯣ꯫ ꯃꯌꯥꯝ, ꯒꯥꯔꯤꯗꯤ ꯑꯗꯨꯝ ꯑꯦꯕꯥꯏꯂꯦꯕꯜ ꯑꯣꯏꯒꯅꯤꯀꯣ꯫ ꯁꯤꯗꯁꯨ ꯉꯁꯥꯏꯒꯤ ꯃꯥꯒ ꯆꯞ ꯃꯥꯟꯅꯕ ꯉꯁꯥꯏꯒꯤ 125cc segment ꯑꯣꯏꯗꯣꯏꯅꯤ꯫ ꯃꯆꯨꯁꯤꯅ ꯁꯤꯁꯤꯅ ꯑꯩꯈꯣꯏꯒꯤ ꯒ꯭ꯔꯦ ꯀꯂꯔ ꯍꯥꯏꯇꯥꯔꯦ꯫ ꯑꯗꯣ ꯁꯤꯁꯤꯅ ꯃꯥꯏ ꯃꯆꯨꯁꯦ ꯑꯅꯧꯕꯅꯤ, ꯌꯥꯝ ꯊꯤꯅ ꯑꯗꯨꯝ ꯐꯖꯕ ꯍꯥꯏꯇꯥꯔꯦ꯫ ꯑꯗꯨꯒ ꯁꯤꯗ ꯂꯩꯔꯤꯕꯁꯤꯅ ꯑꯩꯈꯣꯏꯒꯤ ꯍꯥꯟꯅꯒꯤ ꯂꯩꯕ 110ccꯒꯤ H ꯁ꯭ꯃꯥꯔꯠꯇꯨꯅꯤꯀꯣ꯫ ꯁꯤꯗꯗꯤ ꯑꯩꯈꯣꯏꯒꯤ ꯀꯤꯂꯦꯁ ꯑꯣꯏꯔꯅꯤ ꯍꯥꯏꯇꯥꯔꯦ꯫ ꯁꯨꯃꯥꯏꯅ ꯂꯥꯛꯀꯅꯤ꯫ ꯑꯗꯨ ꯇꯧꯕꯇꯕꯨ ꯉꯁꯤꯒꯤꯁꯤꯗꯤ 125ccꯒꯤ ꯀꯩꯅꯣꯅꯤ꯫ ꯃꯌꯥꯝ, ꯆꯦꯅꯦꯜꯁꯦ ꯑꯍꯥꯟꯕ ꯊꯦꯡꯅꯕꯤꯕ ꯌꯥꯎꯔꯒꯗꯤ ꯂꯥꯏꯛ, ꯁꯕꯁꯀ꯭ꯔꯥꯏꯕ ꯇꯧꯕꯤꯔꯝꯃꯣ꯫ ꯑꯩꯒꯤ ꯆꯦꯅꯦꯜꯁꯦ ꯑꯗꯨꯝ ꯀꯥꯔ ꯑꯃꯁꯨꯡ ꯕꯥꯏꯛꯀꯤ ꯑꯅꯧꯕ ꯑꯞꯗꯦꯠ ꯑꯗꯨꯝ ꯄꯤꯖꯔꯛꯄꯅꯤꯀꯣ꯫